IDPꯁꯤꯡꯕꯨ ꯃꯁꯥ ꯃꯁꯥꯒꯤ ꯑꯁꯦꯡꯕ ꯃꯌꯨꯝꯗ ꯍꯟꯖꯤꯟꯍꯟꯅꯕꯒꯤꯗꯃꯛ ꯂꯩꯉꯥꯛꯅ ꯄꯥꯏꯈꯠꯂꯤꯕ ꯊꯧꯔꯥꯡꯁꯤꯡ ꯑꯁꯤ ꯄꯦꯟꯅꯤꯡꯉꯥꯏ ꯑꯣꯏꯗꯦ꯫ ꯂꯨꯄꯥ 75,000 ꯄꯤꯔꯒ ꯃꯥꯡ ꯇꯥꯛꯈ꯭ꯔꯕ ꯌꯨꯝꯁꯤꯡ ꯑꯗꯨꯕꯨ ꯀꯔꯝꯅ ꯁꯦꯝꯖꯤꯜꯂꯒ ꯍꯤꯡꯒꯗꯧꯔꯤꯕꯅꯣ ꯍꯥꯏꯅ ꯃꯅꯤꯄꯨꯔ ꯄ꯭ꯔꯗꯦꯁ ꯌꯨꯊ ꯀꯪꯒ꯭ꯔꯦꯁꯀꯤ ꯄ꯭ꯔꯁꯤꯗꯦꯟꯠ ꯑꯣꯏꯔꯝꯕ ꯅꯤꯡꯊꯧꯖꯝ ꯄꯣꯄꯤꯂꯥꯜꯅ ꯋꯥꯍꯪ ꯇꯧꯔꯛꯂꯤ꯫ ꯋꯥꯐꯝ ꯑꯁꯤ ꯁꯦꯛꯃꯥꯏ ACꯒꯤ ꯃꯅꯨꯡ ꯆꯟꯕ ꯐꯌꯦꯡꯒꯤ ꯀꯥꯡꯆꯨꯞ ꯀꯔꯥꯡꯗ ꯃꯐꯝ ꯑꯗꯨꯒꯤ IDPꯁꯤꯡꯒꯤ ꯃꯤꯍꯨꯠ ꯁꯤꯟꯗꯨꯅ ꯄꯣꯄꯤꯂꯥꯜꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯍꯥꯏ, ꯀꯥꯡꯆꯨꯞ ꯈꯔꯪ ꯃꯈꯥꯗꯒꯤ ꯂꯥꯟꯖꯦꯟꯗꯨꯅ ꯂꯩꯔꯤꯕ IDPꯁꯤꯡ ꯑꯁꯤ ꯂꯥꯛꯂꯤꯕ ꯖꯨꯂꯥꯏ 15 ꯐꯥꯎꯕꯗ ꯆꯪꯕ ꯌꯥꯕꯁꯤꯡ ꯃꯁꯥ ꯃꯁꯥꯒꯤ ꯃꯌꯨꯝꯗ ꯍꯟꯖꯤꯟꯗꯨꯅ ꯂꯩꯍꯟꯅꯕ ꯂꯩꯉꯥꯛꯀꯤ ꯃꯔꯤ ꯂꯩꯅꯕ ꯑꯣꯐꯤꯁꯤꯌꯦꯜꯁꯤꯡꯅ ꯏꯟꯀ꯭ꯋꯥꯏꯔꯤ ꯇꯧꯈ꯭ꯔꯦ꯫ IDPꯁꯤꯡꯕꯨ ꯃꯌꯨꯝꯗ ꯍꯟꯖꯤꯟꯗꯨꯅ ꯂꯩꯅꯕ ꯂꯩꯉꯥꯛꯅ ꯂꯧꯈꯠꯂꯤꯕ ꯊꯧꯔꯥꯡ ꯑꯁꯤꯗꯤ ꯌꯥꯝꯅ ꯊꯥꯒꯠꯅꯤꯡꯉꯥꯏ ꯑꯣꯏ꯫ ꯑꯗꯨꯕꯨ ꯂꯩꯉꯥꯛꯅ ꯂꯨꯄꯥ 75,000 ꯄꯤꯔꯒ ꯑꯃꯥꯡ ꯑꯇꯥ ꯅꯪꯈ꯭ꯔꯕ ꯌꯨꯝꯁꯤꯡ ꯁꯦꯝꯖꯤꯟꯗꯨꯅ ꯂꯩꯍꯟꯒꯅꯤ ꯍꯥꯏꯕꯁꯤꯗꯤ ꯃꯤꯑꯣꯏꯕꯒꯤ ꯂꯣꯟꯆꯠꯇ ꯆꯠꯅꯕ ꯌꯥꯗꯕ ꯊꯧꯔꯥꯡ ꯑꯃꯅꯤ ꯍꯥꯏꯔꯤ꯫ ꯆꯍꯤ 2 ꯍꯦꯟꯅ ꯊꯥꯗꯣꯛꯇꯨꯅ ꯊꯝꯂꯝꯂꯕ ꯌꯨꯝ ꯑꯃ ꯑꯣꯏꯕꯒꯤ ꯄꯣꯠꯁꯛ ꯑꯃꯠꯇ ꯂꯩꯇ꯭ꯔꯕ ꯌꯨꯝ ꯑꯃꯕꯨ ꯂꯨꯄꯥ 75,000ꯅ ꯁꯦꯝꯖꯤꯜꯂꯒ ꯑꯅꯧꯕ ꯄꯨꯟꯁꯤ ꯑꯃ ꯃꯇꯧ ꯀꯔꯝꯅ ꯂꯦꯞꯄ ꯉꯝꯒꯗꯧꯔꯤꯕꯅꯣ ꯍꯥꯏꯕꯁꯤ ꯑꯆꯧꯕ ꯋꯥꯍꯪ ꯑꯣꯏꯔꯛꯂꯤ꯫ ꯄꯥꯏꯈꯠꯂꯤꯕ ꯊꯧꯔꯥꯡ ꯑꯁꯤꯃꯛ ꯂꯥꯛꯂꯤꯕ ꯖꯨꯂꯥꯏ 21ꯗꯒꯤ ꯄꯥꯔꯂꯤꯌꯥꯃꯦꯟꯠ ꯃꯤꯐꯝ ꯍꯧꯒꯗꯧꯔꯤꯕꯅꯤ ꯍꯥꯏꯔꯤꯕ ꯑꯁꯤ ꯅꯪꯅꯕ ꯄꯥꯏꯈꯠꯄ ꯊꯧꯔꯥꯡ ꯃꯥꯜꯂꯤ ꯍꯥꯏꯅꯁꯨ ꯄꯣꯄꯤꯂꯥꯜꯅ ꯐꯣꯡꯗꯣꯛꯈꯤ꯫ ꯏꯃꯨꯡ ꯑꯃꯃꯝꯈꯛ ꯍꯤꯡꯖꯕꯗꯨꯗ 75,000ꯅ ꯔꯤꯄꯦꯔꯤꯡ ꯇꯧꯔꯣ, ꯂꯩꯔꯣ, ꯆꯪꯉꯣ ꯍꯥꯏꯕꯗꯣ ꯑꯩꯈꯣꯏ ꯑꯗꯨꯃ ꯌꯥꯔꯒꯦꯕ꯫ ꯃꯅꯤꯄꯨꯔꯒꯤꯗꯤ ꯑꯌꯥꯝꯕ ꯏꯃꯨꯡ ꯑꯅꯤ, ꯑꯍꯨꯝ, ꯃꯔꯤ ꯌꯨꯝ ꯑꯃꯗ ꯑꯩꯈꯣꯏ ꯂꯩꯃꯤꯟꯅꯔꯤꯁꯦ꯫ ꯑꯗꯨꯃꯥꯏꯅ ꯇꯧꯔꯒ ꯂꯩꯕ ꯏꯃꯨꯡꯁꯤꯗ ꯀꯃꯥꯏꯅ ꯑꯩꯈꯣꯏ 75,000ꯅ ꯄꯨꯟꯁꯤ ꯍꯤꯡꯅꯅꯕꯒꯤ ꯂꯝꯕꯤ ꯅꯧꯍꯧꯅꯅ ꯁꯦꯝꯃꯨꯔꯣ ꯍꯥꯏꯕꯗꯨꯗꯤ ꯌꯥꯗꯕ ꯑꯃ ꯂꯩꯔꯤꯌꯦ꯫ Families with pakka houses that were burned down will receive 10 lakh per family. Families with semi pakka houseꯅ ꯂꯨꯄꯥ ꯂꯥꯈ 7 ꯐꯪꯒꯅꯤ꯫ Families with kaccha housesꯅ ꯂꯥꯈ 5 ꯐꯪꯒꯅꯤ ꯍꯥꯏꯅ ꯁꯨꯃꯥꯏꯅ ꯍꯥꯏꯔꯤꯑꯕ꯫ ꯃꯇꯝꯗꯨꯗ ꯅꯕꯦꯝꯕꯔꯒꯤ ꯇꯥꯡ 9, 2023ꯗ ꯀꯃꯤꯁꯅꯔ ꯍꯣꯝꯅ ꯊꯣꯛꯈꯤꯕ ꯑꯣꯔꯗꯔꯅꯦꯕ꯫ ꯉꯁꯤꯅ ꯑꯗꯨꯒꯤ ꯑꯣꯔꯗꯔꯗꯣ ꯀꯩꯗꯧꯔꯒꯦꯕ? ꯁꯤ ꯆꯠꯅꯕꯒꯤ ꯃꯍꯨꯠꯇ ꯖꯨꯟꯒꯤ ꯇꯥꯡ 5ꯗ ꯀꯣꯟꯐꯔꯦꯟꯁ ꯍꯣꯜ ꯃꯅꯤꯄꯨꯔ ꯁꯦꯀ꯭ꯔꯦꯇꯔꯤꯌꯦꯠꯇ ꯐꯝꯕ ꯃꯇꯝꯗ ꯁꯤꯗ ꯀꯔꯤ ꯍꯥꯏꯔꯦ? ꯍꯧꯖꯤꯛꯇꯤ ꯌꯨꯝ ꯀꯩ ꯅꯧꯅ ꯁꯥꯒꯠꯀꯗꯕ ꯃꯐꯝꯗꯣ, ꯌꯨꯝ ꯀꯩ ꯅꯧꯅ ꯁꯥꯒꯠꯇꯧꯔꯤꯕ ꯐꯦꯃꯤꯂꯤꯁꯤꯡꯗꯣ ꯂꯨꯄꯥ ꯂꯥꯈ 3ꯈꯛ ꯄꯤꯒꯅꯤ ꯁꯤꯅꯦꯕ꯫